ꯏꯆꯤꯟ ꯏꯅꯥꯎ ꯃꯌꯥꯝ, ꯉꯁꯤ ꯑꯩꯈꯣꯏ ꯀꯥꯡꯂꯦꯟꯁꯨ ꯑꯣꯏꯔꯦꯅ ꯀꯣꯏꯕ ꯊꯣꯛꯂꯛꯑꯦ ꯍꯧꯖꯤꯛ꯫ ꯑꯩꯈꯣꯏ ꯀꯥꯡꯂꯦꯟꯒꯤ ꯃꯤ ꯀꯌꯥꯝ ꯇꯤꯜꯂꯤ ꯄꯨꯜꯂꯤ ꯍꯥꯏꯕꯗꯣ ꯑꯩꯈꯣꯏ ꯉꯥꯔꯤꯌꯥꯟ ꯂꯝꯕꯤꯔꯣꯝꯗ ꯆꯠꯀꯗꯕꯅꯤ ꯉꯁꯤꯁꯦ꯫ ꯀꯣꯏꯊꯣꯛꯄ ꯍꯧꯔꯦ꯫ ꯅꯍꯥꯟꯒꯤ ꯃꯦꯂꯥꯒꯤ ꯃꯐꯝ ꯑꯗꯨꯁꯨ ꯐꯥꯎꯔꯒ ꯆꯠꯂꯛꯀꯗꯕꯅꯤ꯫ ꯃꯦꯂꯥꯒꯤ ꯃꯐꯝ ꯑꯗꯨ ꯃꯦꯂꯥ ꯂꯣꯏꯈ꯭ꯔꯦ꯫ ꯑꯗꯣ ꯑꯩꯈꯣꯏ ꯀꯔꯝ ꯀꯔꯝꯕ ꯐꯤꯕꯝꯗ ꯂꯩꯍꯧꯔꯤ ꯍꯥꯏꯕꯗꯣ ꯑꯩꯈꯣꯏ ꯎꯠꯆꯔꯛꯀꯦ꯫ ꯃꯌꯥꯝ, ꯑꯩꯈꯣꯏ ꯂꯂꯩꯃꯅꯦ, ꯂꯂꯩꯃꯩ ꯃꯃꯥꯅꯦ, ꯑꯩꯈꯣꯏ꯫ ꯑꯗꯣ ꯁꯤꯅ ꯑꯩꯈꯣꯏꯒꯤ ꯅꯍꯥꯟꯒꯤ ꯃꯦꯂꯥ ꯇꯧꯐꯝꯗꯣ, ꯁ꯭ꯇꯣꯜ ꯃꯌꯥꯝ ꯄꯔꯦꯡ ꯍꯥꯡꯕ ꯖꯒꯥꯗꯨꯅꯤ, ꯊꯝꯕꯥꯜ ꯃꯥꯔꯀꯦꯠꯀꯤ꯫ ꯑꯗꯣ ꯑꯩꯈꯣꯏ ꯉꯁꯤꯁꯦ ꯀꯥꯡꯂꯦꯟꯁꯨ ꯑꯣꯏꯔꯦꯅ ꯑꯩꯈꯣꯏ ꯁꯨꯝ ꯀꯣꯏꯊꯣꯔꯛꯄꯅꯤ꯫ ꯑꯗꯒꯤ ꯑꯩꯈꯣꯏꯒꯤ ꯏꯅꯥꯎ ꯅꯤꯄꯥꯒꯤ ꯃꯆꯥ ꯑꯃꯁꯨ ꯅꯝꯕꯣꯜꯗꯒꯤ ꯄꯣꯔꯣꯝꯄꯥꯠꯀꯤ ꯍꯣꯔꯥꯏꯖꯟ ꯍꯣꯁꯄꯤꯇꯥꯜꯗ ꯃꯥꯏ ꯃꯁꯥꯒꯤ ꯑꯅꯥꯕ ꯑꯃꯒꯤ ꯑꯣꯄꯔꯦꯁꯟ ꯇꯧꯕ ꯑꯉꯥꯡꯗꯣ, ꯑꯗꯨꯒꯤ ꯁꯨꯝ ꯎꯅꯔꯨꯕ ꯑꯣꯏꯅ ꯑꯉꯥꯡꯈꯩꯒ ꯀꯣꯏꯊꯣꯔꯛꯄꯅꯤ ꯉꯁꯤꯗꯤ꯫ ꯃꯦꯅꯀꯥ ꯌꯥꯎꯔꯛꯇ꯭ꯔꯦ꯫ ꯑꯩꯈꯣꯏ ꯂꯂꯩꯃꯒ, ꯂꯂꯩꯃꯩ ꯃꯃꯥꯒ ꯑꯩꯈꯣꯏ ꯑꯃꯈꯛ ꯇꯥꯔꯦ꯫ ꯁꯤ ꯅꯍꯥꯟꯒꯤ ꯑꯩꯈꯣꯏ ꯀꯤꯍꯣꯝ ꯃꯦꯂꯥ ꯇꯧꯈꯤꯕ ꯃꯐꯝ ꯑꯗꯨꯅꯤ꯫ ꯁꯤꯅ ꯀꯤꯍꯣꯝꯒꯤ ꯀꯨꯝꯍꯩ ꯇꯧꯈꯤꯕ ꯃꯐꯝ ꯍꯥꯏꯇꯥꯔꯦ꯫ ꯑꯗꯨ ꯁꯤꯗ ꯀꯤꯍꯣꯝꯒꯤ ꯌꯨꯝꯗ ꯀꯤꯍꯣꯝꯒꯤ, ꯑꯩꯈꯣꯏ ꯁꯤꯅ ꯃꯤꯁ ꯄꯥꯏꯅꯦꯄꯜ ꯀ꯭ꯋꯤꯟ ꯈꯟꯈꯤꯕ ꯖꯒꯥ, ꯃꯦꯂꯥ ꯃꯐꯝ ꯇꯧꯈꯤꯕ ꯖꯒꯥꯗꯨꯅꯤ꯫ ꯑꯩꯈꯣꯏꯅ ꯅꯍꯥꯟ ꯑꯩꯈꯣꯏꯒꯤ ꯁꯤꯗ ꯀꯤꯍꯣꯝꯒꯤ ꯄꯥꯏꯅꯦꯄꯜ ꯍꯥꯎꯁ ꯁꯥꯈꯤꯕꯗꯣ ꯁꯤꯗ ꯇꯦꯛꯑ ꯂꯩꯔꯝꯃꯦ꯫ ꯑꯗꯣ ꯂꯥꯏꯁꯪꯁꯤ ꯂꯩꯔꯦ, ꯇꯦꯛꯑ ꯂꯩꯔꯦ꯫ ꯀꯤꯍꯣꯝꯒꯤ ꯍꯥꯎꯁ ꯁꯥꯈꯤꯕ ꯃꯌꯥꯝ ꯀꯤꯍꯣꯝꯁꯨ ꯂꯣꯏ ꯆꯥꯊꯣꯛꯅꯈ꯭ꯔꯦ꯫ ꯑꯁꯤꯅ ꯊꯨꯗꯦꯛꯄꯤꯔ ꯊꯝꯕꯤꯔꯝꯃꯦ꯫ ꯁꯤ ꯅꯨꯡꯉꯥꯏꯇꯦ꯫ ꯐꯖꯅ ꯈꯨꯟꯖꯟꯕꯤꯔꯒꯗꯤ ꯁꯤꯁꯨ ꯅꯨꯡꯉꯥꯏꯒꯗꯕꯅꯤ꯫ ꯊꯧꯒꯠꯂꯛꯄ ꯍꯧꯔꯦ꯫ ꯑꯌꯥꯟꯒꯤ ꯁꯥꯏꯠ ꯁꯥꯏꯠꯇ ꯌꯥꯝ ꯌꯣꯜꯂꯦ ꯀꯤꯍꯣꯝ꯫ ꯏꯃꯥꯏ꯫ ꯆꯤꯡꯗꯣꯡ ꯌꯧꯁꯜꯂꯛꯑꯦ꯫ ꯃꯤ ꯈꯔ ꯈꯔ ꯄꯨꯟꯕ ꯍꯧꯅꯔꯦ꯫ ꯃꯤ ꯈꯔ ꯄꯨꯜꯂꯤ, ꯌꯥꯝ ꯂꯩꯅꯔꯦ꯫ ꯑꯩꯈꯣꯏ ꯆꯤꯡꯗꯣꯡꯒꯤ ꯑꯩꯈꯣꯏꯒꯤ ꯀꯩꯊꯦꯜ ꯃꯆꯥꯗꯗꯤ ꯌꯥꯝ ꯌꯣꯜꯂꯦ꯫ ꯐꯥꯗꯔ ꯌꯧꯔꯦ꯫ ꯐꯥꯗꯔꯒꯤ ꯀꯥꯐꯝꯁꯤꯁꯨ ꯌꯥꯝ ꯌꯣꯜꯂꯦ꯫ ꯆꯥ ꯊꯛꯅꯕ ꯐꯥꯗꯔ ꯀꯥꯐꯝꯗꯨꯅꯤ ꯁꯤꯅ꯫ ꯀꯤꯍꯣꯝꯗꯤ ꯐꯖꯅ ꯌꯣꯜꯂꯦ ꯉꯥꯔꯤꯌꯥꯟ ꯆꯤꯡꯁꯦ꯫ ꯌꯨꯝꯗꯒꯤꯁꯨ ꯀꯤꯍꯣꯝ ꯆꯥꯔ ꯂꯥꯛꯑꯃꯤꯅ ꯍꯧꯖꯤꯛ ꯆꯥꯗꯤ ꯆꯥꯅꯤꯡꯗ꯭ꯔꯦ꯫ ꯆꯥ ꯇꯣꯛꯑ ꯀꯤꯍꯣꯝ ꯆꯥꯔ ꯂꯥꯛꯑꯦ꯫ ꯂꯩ ꯇꯠꯄ ꯇꯥꯔꯦ꯫ ꯀꯤꯍꯣꯝ ꯃꯇꯦꯛ ꯃꯇꯦꯛ ꯃꯐꯝ ꯌꯥꯝ ꯌꯣꯜꯂꯦ꯫ ꯒꯥꯔꯤꯁꯨ ꯆꯦꯟꯕ ꯍꯧꯔꯦ꯫ ꯅꯨꯡꯊꯤꯜ ꯍꯧꯖꯤꯛ ꯄꯨꯡ 2ꯒ ꯃꯤꯅꯤꯠ 20ꯃꯨꯛ ꯆꯠꯁꯜꯂꯦ꯫ ꯀꯤꯍꯣꯝꯁꯦ ꯌꯥꯝ ꯌꯣꯜꯂꯦ, ꯁꯤꯗꯁꯨ ꯌꯣꯜꯂꯦ꯫ ꯃꯐꯝ ꯃꯐꯝ ꯃꯇꯦꯛ ꯃꯇꯦꯛ ꯎꯠꯆꯔꯛꯀꯦ ꯑꯩꯈꯣꯏ ꯉꯥꯔꯤꯌꯥꯟꯒꯤ ꯆꯤꯡ ꯀꯥꯕꯒꯤꯁꯦ꯫ ꯁ꯭ꯋꯥꯏꯗꯁꯨ ꯌꯥꯝ ꯌꯣꯜꯂꯦ꯫ ꯏꯃꯥ, ꯁꯤꯒꯤ ꯄꯔꯦꯡ ꯒꯣꯂꯥꯏꯁꯦ, ꯒꯣꯂꯥꯏ ꯈꯨꯗꯤꯡꯒꯤ ꯉꯥꯔꯤꯌꯥꯟ, ꯀꯩꯅꯣꯁꯦ, ꯉꯥꯔꯤꯌꯥꯟ ꯆꯤꯡꯒꯤ ꯀꯤꯍꯣꯝꯁꯦ ꯐꯖꯅ ꯌꯣꯜꯂꯦ, ꯁꯤꯗꯁꯨ ꯌꯣꯜꯂꯦ, ꯌꯦꯡꯉꯣ꯫ ꯌꯥꯝ ꯌꯣꯜꯂꯦ ꯑꯗꯨ꯫ ꯈꯨꯗꯤꯡꯒꯤ ꯌꯥꯝ ꯌꯣꯜꯂꯦꯍꯦ꯫ ꯐꯖꯅ ꯀꯤꯍꯣꯝꯗꯤ꯫ ꯀꯤꯍꯣꯝꯗꯤ ꯃꯔꯥꯡ ꯌꯥꯝ ꯀꯥꯏꯔꯦ꯫ ꯆꯤꯡꯗꯣꯟ ꯌꯧꯔꯦ꯫ ꯉꯥꯔꯤꯌꯥꯟꯒꯤ ꯑꯩꯈꯣꯏ ꯆꯤꯡꯗꯣꯜ, ꯆꯞ ꯆꯥꯅ ꯆꯤꯡꯗꯣꯜꯒꯤ ꯇꯥꯏꯅꯐꯝ ꯀꯥꯈꯠꯐꯝꯒꯤ ꯑꯩꯈꯣꯏ ꯆꯤꯡꯒꯤ ꯈꯨꯟꯁꯤꯡ ꯃꯊꯪ ꯃꯊꯪ ꯀꯥꯈꯠꯐꯝ ꯌꯧꯔꯦ꯫ ꯀꯤꯍꯣꯝꯗꯤ ꯐꯖꯅ ꯌꯣꯜꯂꯦ ꯁꯤꯒꯤ ꯆꯤꯡꯗꯣꯟꯁꯤꯗꯁꯨ꯫ ꯆꯞ ꯆꯥꯅ ꯆꯤꯡꯗꯣꯟ ꯌꯧꯔꯦ꯫ ꯑꯃꯨꯛ ꯃꯈꯥ ꯊꯧꯗꯖꯔꯒꯦ꯫ ꯃꯊꯪ ꯃꯊꯪ ꯎꯠꯂꯒꯦ ꯀꯤꯍꯣꯝ ꯀꯌꯥꯝ ꯌꯣꯜꯂꯦ꯫ ꯑꯁ, ꯌꯥꯝ ꯌꯣꯜꯂꯦ ꯀꯤꯍꯣꯝꯁꯦ ꯁ꯭ꯋꯥꯏꯗꯁꯨ꯫ ꯑꯩꯈꯣꯏ ꯍꯧꯖꯤꯛ ꯉꯥꯔꯤꯌꯥꯟ ꯊꯧꯖꯔꯦ꯫ ꯉꯥꯔꯤꯌꯥꯟꯒꯤ ꯆꯤꯡꯈꯣꯡ ꯌꯧꯁꯜꯂꯛꯑꯦ꯫ ꯀꯤꯍꯣꯝ ꯌꯣꯟꯕ ꯌꯥꯝ ꯌꯣꯜꯍꯧꯋꯦ ꯃꯊꯛꯇ꯫ ꯑꯩꯈꯣꯏ ꯃꯊꯪ ꯃꯊꯪ ꯑꯗꯨꯝ ꯎꯠꯆꯔꯛꯀꯦ꯫ ꯉꯥꯔꯤꯌꯥꯟ ꯆꯤꯡꯈꯣꯡꯗꯒꯤꯅ ꯃꯊꯪ ꯃꯊꯪ ꯑꯗꯨꯝ꯫ ꯂꯝꯕꯤꯗꯤ ꯈꯔ ꯐꯠꯇ꯭ꯔꯦ ꯉꯥꯔꯤꯌꯥꯟ ꯍꯥꯏꯊꯔꯛꯄꯗꯩꯗꯤ꯫ ꯀꯣꯡꯕꯒꯤ ꯊꯣꯡ ꯂꯥꯟꯊꯣꯔꯦ꯫ ꯀꯣꯡꯕꯒꯤ ꯊꯣꯡ ꯂꯥꯟꯕ ꯂꯣꯏꯔꯦ꯫ ꯍꯧꯖꯤꯛ ꯑꯩꯈꯣꯏ ꯍꯣꯔꯥꯏꯖꯟ ꯍꯣꯁꯄꯤꯇꯥꯜ ꯆꯠꯄꯅꯤꯅ ꯄꯣꯔꯣꯝꯄꯥꯠꯂꯣꯝꯗꯅꯤꯅ ꯁꯤꯗ ꯍꯥꯏꯖꯤꯜꯂꯒꯦ ꯌꯦꯠꯂꯣꯝꯗ꯫ ꯑꯩꯈꯣꯏ ꯍꯣꯔꯥꯏꯖꯟ ꯍꯣꯁꯄꯤꯇꯥꯜꯗ ꯌꯧꯔꯦ, ꯂꯩꯔꯦ꯫ ꯑꯩꯈꯣꯏ ꯏꯅꯥꯎ ꯅꯤꯄꯥ ꯀꯧꯊꯣꯛꯈ꯭ꯔꯦ, ꯃꯥ ꯊꯣꯛꯂꯛꯑꯅꯤ꯫ ꯊꯣꯛꯂꯛꯑꯅꯤ ꯍꯧꯖꯤꯛ ꯃꯊꯪ ꯃꯊꯪ꯫ ꯑꯁ, ꯌꯥꯝꯅ ꯁꯥꯔꯤ ꯖꯒꯥꯁꯦ꯫ ꯂꯩꯃ, ꯀꯀꯥ ꯃꯅꯥꯛ ꯌꯧꯔꯦ, ꯂꯥꯛꯑꯣ꯫ ꯌꯧꯔꯦ, ꯀꯨꯝꯊꯔꯣ, ꯂꯥꯛꯑꯣ꯫ ꯍꯧꯖꯤꯛ ꯀꯀꯥ ꯊꯣꯛꯂꯛꯑꯅꯤ, ꯂꯥꯛꯑꯣ꯫ ꯂꯩꯃ, ꯀꯀꯥ ꯊꯣꯛꯂꯛꯑꯦ꯫ ꯑꯥꯗ꯫ ꯑꯩꯈꯣꯏꯗꯤ ꯀꯥꯡ ꯅꯨꯃꯤꯠꯁꯦ ꯍꯣꯁꯄꯤꯇꯥꯜꯗ ꯑꯣꯏꯅ ꯀꯣꯏꯔꯛꯑꯦ꯫ ꯑꯩꯈꯣꯏ ꯍꯧꯖꯤꯛ ꯍꯣꯔꯥꯏꯖꯟ ꯍꯣꯁꯄꯤꯇꯥꯜ ꯌꯧꯔꯦ꯫ ꯃꯥꯛꯁ ꯎꯞꯁꯜꯂꯦ ꯍꯧꯖꯤꯛ ꯍꯣꯁꯄꯤꯇꯥꯜ ꯃꯅꯨꯡꯅꯤꯅ꯫ ꯂꯂꯩꯃꯗꯤ ꯃꯥꯛꯁ ꯎꯞꯇ꯭ꯔꯦ, ꯃꯥ ꯑꯉꯥꯡꯅꯤꯅ ꯑꯁꯥꯏꯗ ꯃꯅꯨꯡꯗ ꯐꯥꯔ ꯎꯞꯁꯜꯂꯒꯦ꯫ ꯃꯥꯛꯁ ꯎꯞꯁꯜꯂꯦ꯫ ꯑꯃꯨꯛ ꯆꯪꯉꯨꯈꯤꯒꯦ꯫ ꯍꯣꯔꯥꯏꯖꯟꯒꯤ ꯃꯅꯨꯡꯗ ꯆꯪꯉꯦ ꯑꯩꯈꯣꯏ꯫ ꯍꯣꯔꯥꯏꯖꯟꯒꯤ ꯃꯅꯨꯡꯗ ꯂꯩꯔꯦ꯫ ꯆꯪꯉꯦ, ꯃꯣꯏꯒꯤ ꯔꯨꯝ ꯌꯧꯗꯣꯔꯦ꯫ ꯑꯅꯤ ꯋꯥꯟꯗꯔ ꯂꯩꯔꯝꯃꯦ ꯍꯧꯖꯤꯛ꯫ ꯕꯣꯏꯇꯣꯟꯁꯨ ꯂꯩꯔꯦ꯫ ꯋꯥꯔꯝꯃꯅꯤ ꯑꯗꯨ ꯕꯣꯏꯇꯣꯟꯗꯣ꯫ ꯑꯅꯤ ꯋꯥꯟꯗꯔ ꯂꯩꯔꯦ꯫ ꯏꯟꯗꯣꯝꯆꯥ, ꯏꯃꯥꯒ ꯏꯟꯗꯣꯝꯆꯥꯒ꯫ ꯕꯣꯏꯇꯣꯟ, ꯌꯥꯔꯦ, ꯇꯨꯃꯤꯟ ꯂꯩꯌꯨꯀꯣ꯫ ꯋꯥꯔꯝꯃꯅꯤ ꯕꯣꯏꯇꯣꯟꯗꯣ꯫ ꯐꯣꯟꯁꯤꯁꯨ ꯊꯥꯔꯤꯕ ꯑꯗꯨꯅ ꯌꯦꯡ ꯉꯝꯗ꯭ꯔꯦ꯫ ꯐꯣꯟꯁꯤ ꯌꯦꯡꯅꯤꯡꯕ ꯅꯠꯇꯦ, ꯁꯨꯝ ꯊꯥꯔ ꯊꯝꯃꯤꯅꯤ꯫ ꯋꯥꯔꯝꯃꯅꯤ꯫ ꯂꯩꯃ, ꯕꯣꯕꯣꯛ ꯂꯩꯔꯝꯃꯤꯅꯦ, ꯊꯧꯕꯥꯜꯒꯤ꯫ ꯊꯧꯕꯥꯜ ꯕꯣꯕꯣꯛꯀ ꯂꯩꯔꯝ ꯉꯥꯛꯇ꯫ ꯕꯣꯏꯇꯣꯟꯗ ꯀꯥꯞꯄꯤ ꯍꯤꯗꯥꯛ ꯃꯌꯥꯝꯁꯤ꯫ ꯍꯤꯗꯥꯛ ꯃꯈꯜ ꯑꯍꯨꯝ ꯍꯧꯖꯤꯛ ꯌꯥꯜꯂꯤꯁꯤ꯫ ꯁꯤꯗ ꯑꯃ, ꯁꯤꯗ ꯑꯅꯤ, ꯁꯤꯒꯤ, ꯁꯤ ꯑꯍꯨꯝ꯫ ꯁꯥꯕꯖꯥꯠꯅꯤ ꯃꯥꯁꯦ꯫ ꯑꯝꯇ ꯍꯥꯏꯔꯣ꯫ ꯀꯩ ꯀꯧꯕ? ꯕꯣꯏꯇꯣꯟ꯫ ꯕꯣꯏꯇꯣꯟꯗꯨ ꯀ꯭ꯂꯥꯁ ꯀꯌꯥ ꯀꯥꯔꯕ? KG꯫ ꯅꯪ KG ꯑꯃꯈꯛ ꯂꯨꯝꯗ ꯉꯥꯏꯔꯤꯕ ꯅꯪꯕꯣ? ꯕꯣꯏꯇꯣꯟꯁꯤ ꯒ꯭ꯌꯥꯟ ꯈꯔ ꯇꯥꯔꯦ꯫ ꯍꯌꯦꯡ ꯁ꯭ꯀꯦꯠꯁ ꯂꯩꯕꯗ ꯍꯥꯞꯄꯣ ꯍꯧꯖꯤꯛꯇꯅꯀꯣ꯫ ꯍꯥ? ꯍꯌꯦꯡ ꯅꯥ ꯐꯔ ꯑꯩꯈꯣꯏꯗ ꯂꯥꯛꯀꯗ꯭ꯔꯣ? ꯍꯥ? ꯂꯥꯛꯀꯗ꯭ꯔꯣ? ꯂꯥꯛꯀꯅꯤ ꯍꯥꯏꯌꯣ꯫ ꯍꯥꯏꯁꯤ ꯀꯩꯅꯣ? ꯂꯥꯛꯀꯅꯤ꯫ ꯅꯥ ꯐꯔ ꯑꯩꯈꯣꯏꯗ ꯂꯥꯛꯑꯣ꯫ ꯑꯗꯣ ꯑꯩꯈꯣꯏꯗ ꯅꯣꯏꯔꯣꯝꯗ ꯑꯃꯨꯛ ꯂꯥꯛꯇꯣꯏꯅꯤꯀꯣ꯫ ꯑꯥꯎ꯫ ꯅꯪ ꯔꯦꯛꯇ ꯍꯥꯞꯆꯤꯟꯒꯅꯤ ꯂꯣꯏꯅ ꯄꯣꯠ ꯈꯨꯗꯤꯡꯃꯛ꯫ ꯃꯥꯏ ꯕꯦꯒꯇꯨꯗ ꯍꯥꯞꯆꯤꯜꯂꯣꯏ, ꯃꯥꯏ ꯔꯦꯛꯇ꯫ ꯅꯪ ꯕꯦꯒꯀꯤꯗꯤ ꯁꯤꯗ ꯌꯥꯎꯔꯦꯀꯣ, ꯂꯣꯏ ꯍꯥꯞꯄꯦ꯫ ꯕꯣꯏꯇꯣꯟꯒꯤ ꯁꯦꯡꯒꯥꯎꯅꯦ꯫ ꯕꯣꯏꯇꯣꯟꯁꯦ ꯋꯥ ꯈꯔ ꯉꯥꯡꯉꯦ ꯉꯁꯥꯏꯗꯩ꯫ ꯕꯣꯏꯇꯣꯟꯁꯦ ꯅꯥ ꯐꯔꯦ꯫ ꯌꯥꯝ ꯐꯔꯦ꯫ ꯕꯣꯏꯇꯣꯟꯒꯤ ꯁꯦꯡꯒꯥꯎ, ꯏꯃꯥꯏ, ꯄꯩꯁꯥ ꯌꯥꯝ ꯌꯥꯎꯋꯦ꯫ ꯋꯥ, ꯏꯃꯥꯏ꯫ ꯕꯣꯏꯇꯣꯟ ꯁꯦꯡꯒꯥꯎ ꯄꯩꯁꯥ ꯌꯥꯝ ꯌꯥꯎꯋꯤꯅꯦ꯫ ꯁꯨꯈ꯭ꯔꯦ꯫ ꯁꯨꯔꯕ? ꯋꯥꯠꯄ꯭ꯔꯥ? ꯋꯥꯠꯄ꯭ꯔꯥ ꯁꯨꯈ꯭ꯔꯦ꯫ ꯌꯥꯅꯤ, ꯌꯥꯅꯤ, ꯌꯥꯅꯤ꯫ ꯁꯨꯕ꯭ꯔꯥ? ꯂꯣꯏ ꯁꯨꯏ, ꯂꯣꯏ ꯁꯨꯏ, ꯂꯣꯏ ꯁꯨꯏ꯫ ꯁꯨꯔꯦ, ꯁꯨꯔꯦ꯫ ꯑꯁ, ꯌꯥꯝ ꯁꯨꯏꯍꯦ, ꯃꯌꯥꯝ ꯍꯦꯟꯕꯨ ꯍꯦꯜꯂꯦ꯫ ꯁꯨꯏꯌꯦ? ꯁꯨꯔꯦ, ꯁꯨꯔꯦ꯫ ꯁꯦꯝꯕꯤꯔꯒꯦꯀꯣ꯫ ꯁꯨꯔꯦ, ꯁꯨꯔꯦ꯫ ꯕꯣꯏꯆꯣꯟꯁꯦ ꯒ꯭ꯌꯥꯟ ꯌꯥꯝ ꯇꯥꯔꯝꯃꯦ꯫ ꯍꯥꯞꯆꯜꯂꯣ, ꯍꯥꯞꯆꯜꯂꯣ, ꯑꯗꯣ ꯍꯥꯞꯆꯜꯂꯣ, ꯁ꯭ꯀꯦꯠ ꯕꯣꯔꯗ ꯂꯩ ꯁꯤꯖꯤꯟꯅꯅꯕ꯫ ꯑꯣ, ꯂꯩꯔꯣ, ꯂꯩꯔꯣ, ꯍꯥꯞꯆꯜꯂꯣ, ꯍꯥꯞꯆꯜꯂꯣ꯫ ꯍꯥꯞꯆꯜꯂꯣ, ꯍꯥꯞꯆꯜꯂꯣ꯫ ꯑꯗꯨꯗꯤ ꯕꯣꯏꯊꯣ, ꯑꯩꯈꯣꯏ ꯑꯃꯨꯛ ꯆꯠꯂꯒꯦ꯫ ꯍꯌꯦꯡ ꯅꯍꯥꯛ ꯐꯔꯒ ꯑꯃꯨꯛ ꯊꯦꯡꯅꯔꯁꯦ꯫ ꯑꯗꯨ ꯄꯥꯏ ꯁꯥꯟꯅꯅꯣꯕ, ꯁꯥꯟꯅꯅꯣ꯫ ꯀꯣ, ꯑꯗꯨ ꯄꯥꯏ ꯁꯥꯟꯅꯅꯨ꯫ ꯑꯗꯣ ꯑꯩꯈꯣꯏ ꯑꯃꯨꯛ ꯆꯠꯂꯒꯦ, ꯀꯀꯥ ꯍꯣꯏ, ꯆꯆꯥ ꯍꯣꯏ, ꯕꯣꯕꯣꯏꯒ ꯀꯣ, ꯊꯧꯕꯥꯜꯒꯤ ꯕꯣꯕꯣꯏꯒ ꯑꯩꯈꯣꯏꯒ ꯆꯠꯂꯒꯦ꯫ ꯑꯗꯣ, ꯍꯥ? ꯑꯩꯈꯣꯏ ꯒꯥꯔꯤꯗ, ꯑꯩꯈꯣꯏ ꯀꯀꯥ ꯍꯣꯏ ꯒꯥꯔꯤꯗ ꯆꯠꯃꯤꯟꯅꯈ꯭ꯔꯒꯦ꯫ ꯅꯍꯥꯛ ꯐꯔꯒ ꯑꯃꯨꯛ ꯊꯦꯡꯅꯔꯁꯤꯀꯣ꯫ ꯍꯣꯏ ꯍꯥꯏꯌꯣ꯫ ꯇꯨ ꯕꯣꯕꯣꯏꯅꯦ, ꯂꯂꯤꯃꯣꯏꯅꯦ, ꯑꯩꯈꯣꯏ ꯂꯣꯏꯅ ꯆꯠꯂꯒꯦ꯫ ꯕꯕꯥꯒ ꯃꯃꯥꯒ ꯂꯩꯃꯤꯟꯅꯔꯝꯃꯨꯀꯣ꯫ ꯕꯥꯏ ꯕꯥꯏ ꯑꯝꯇ ꯇꯧꯔꯣꯁꯦ꯫ ꯕꯣꯏꯊꯣꯟ, ꯕꯥꯏ ꯕꯥꯏ꯫ ꯑꯣꯀꯦ꯫ ꯆꯠꯂꯝꯗꯥꯏꯒꯤ ꯃꯤꯀꯨꯞꯅꯤ ꯁꯤꯅ꯫ ꯃꯅꯤꯒ ꯏꯆꯟꯆꯥꯒ ꯂꯩꯍꯧꯔꯅꯤ꯫ ꯕꯣꯏꯊꯣꯟꯒ ꯑꯩꯈꯣꯏ ꯆꯠꯂꯒꯦ꯫ ꯕꯥꯏ ꯕꯥꯏ ꯇꯧꯔꯝꯃꯣ ꯗꯗꯥꯗ꯫ ꯍꯟꯅꯕ ꯇꯧꯔꯒꯦ꯫ ꯕꯣꯏꯊꯣꯟ ꯅꯥꯕ ꯐꯕ ꯑꯣꯏꯔꯣ꯫ ꯅꯥꯕ ꯐꯔꯒ ꯊꯦꯡꯅꯔꯁꯤ꯫ ꯕꯣꯏꯊꯣꯟ ꯅꯥꯕ ꯐꯔꯅꯤ, ꯑꯗꯨꯒ ꯊꯦꯡꯅꯔꯅꯤ꯫ ꯑꯩꯈꯣꯏ ꯍꯜꯂꯛꯑꯦ ꯍꯧꯖꯤꯛ꯫ ꯀꯣ, ꯗꯗꯥꯗ ꯕꯥꯏ ꯕꯥꯏ ꯇꯧꯔꯝꯃꯦꯀꯣ꯫ ꯃꯃꯥꯁꯨ ꯂꯥꯛꯑꯦ, ꯊꯧꯕꯥꯜ ꯕꯣꯕꯣꯛꯅꯦ, ꯕꯣꯕꯣꯛ ꯑꯅꯤꯅꯦ ꯊꯧꯕꯥꯜꯒꯤ꯫ ꯑꯩꯈꯣꯏ ꯍꯜꯂꯛꯑꯦ꯫ ꯀꯣ, ꯑꯩꯈꯣꯏ ꯍꯜꯂꯛꯑꯦ ꯍꯧꯖꯤꯛ ꯍꯣꯔꯥꯏꯖꯟ ꯍꯣꯁꯄꯤꯇꯥꯜꯗꯒꯤ ꯍꯜꯂꯛꯄ ꯇꯥꯔꯦ꯫ ꯕꯣꯏꯊꯣꯟ ꯂꯣꯏ ꯂꯩꯍꯧꯔꯦ꯫ ꯑꯩꯈꯣꯏ ꯍꯜꯂꯛꯑꯅꯤ ꯍꯧꯖꯤꯛ꯫ ꯍꯜꯂꯛꯑꯒꯦ꯫ ꯍꯣꯔꯥꯏꯖꯟ ꯍꯣꯁꯄꯤꯇꯥꯜꯗꯒꯤ ꯑꯩꯈꯣꯏ ꯍꯜꯂꯛꯑꯦ ꯍꯧꯖꯤꯛ꯫ ꯂꯥꯛꯑꯣ, ꯂꯥꯛꯑꯣ꯫ ꯍꯜꯂꯛꯀꯦꯁꯦ, ꯕꯥꯏ ꯕꯥꯏ ꯇꯧꯔꯁꯦ꯫ ꯆꯆꯥꯗ ꯕꯥꯏ ꯕꯥꯏ ꯇꯧꯔꯝꯃꯨ꯫ ꯆꯆꯥ, ꯕꯥꯏ ꯕꯥꯏ꯫ ꯕꯥꯏ ꯕꯥꯏ ꯇꯧꯔꯝꯃꯨ, ꯆꯆꯥꯗ ꯕꯥꯏ ꯕꯥꯏ꯫ ꯌꯥꯔꯦ꯫ ꯑꯩꯈꯣꯏ ꯍꯜꯂꯛꯄꯗꯤ ꯊꯧꯕꯥꯜ ꯂꯣꯝꯗ ꯑꯣꯏꯅ ꯍꯜꯂꯛꯑꯦ꯫ ꯍꯧꯖꯤꯛ ꯁꯟꯖꯦꯟꯊꯣꯡ ꯂꯥꯜꯂꯛꯀꯗꯧꯔꯦ꯫ ꯊꯧꯕꯥꯜ ꯂꯣꯝꯗ ꯍꯜꯂꯛꯑꯅꯤ ꯍꯥꯏꯌꯣ꯫ ꯍꯜꯂꯛꯑꯅꯤ꯫ ꯍꯜꯂꯛꯑꯦ, ꯆꯞ ꯃꯥꯟꯅꯗ꯭ꯔꯣ? ꯑꯃꯨꯛꯁꯨ ꯇꯧꯁꯜꯂꯛꯏꯁꯦ ꯌꯦꯡꯉꯨ ꯁꯦ꯫ ꯂꯣꯏꯔꯛꯀꯗꯧꯔꯦ꯫ ꯑꯁ, ꯀꯪꯂꯥ ꯃꯤ ꯌꯦꯡ, ꯁꯣꯝ ꯁꯥꯏꯗꯁꯤꯅ ꯑꯝꯇ ꯀꯪꯂꯥ ꯃꯤ ꯌꯦꯡꯅꯩꯁꯦ꯫ ꯑꯁ, ꯀꯪꯂꯥꯁꯦ ꯌꯦꯡꯉꯨ꯫ ꯀꯣꯔꯣꯅꯥ ꯂꯩꯇꯖꯥꯠꯂ ꯁ꯭ꯋꯥꯏꯁꯤꯅ? ꯀꯪꯂꯥ ꯅꯣꯡꯄꯣꯛ ꯇꯣꯔꯕꯥꯟ ꯍꯥꯏꯁꯦ꯫ ꯃꯤꯁꯨ ꯑꯣꯚꯔ ꯆꯠꯂꯦ꯫ ꯁꯤ ꯈꯔ ꯉꯟꯅ ꯀꯨꯝꯃꯝꯃꯗꯤ ꯁꯤ ꯀꯪꯂꯥꯒꯤ ꯕ꯭ꯂꯣꯛ ꯃꯊꯪꯒꯤꯗ ꯀꯣꯟꯅ ꯇꯧꯔꯛꯑꯒꯦ꯫ ꯅꯣꯡꯃ ꯑꯃꯈꯛꯇꯅ ꯉꯁꯤꯗꯤ ꯕꯣꯏꯇꯣꯟꯒꯤ ꯑꯅꯥꯕꯒꯤ ꯆꯠꯄꯅꯤꯅ ꯅꯨꯡꯉꯥꯏꯇ꯭ꯔꯦ꯫ ꯀꯥꯡꯂꯦꯟꯒꯤ ꯉꯁꯤ ꯀꯥꯡ ꯆꯤꯡꯅꯔꯛꯏꯕ ꯀꯥꯡꯗꯨ꯫ ꯀꯥꯡ ꯐꯖꯅ ꯆꯤꯡꯉꯦ꯫ ꯀꯥꯡ ꯆꯤꯡꯅꯔꯛꯏ, ꯀꯥꯡ ꯐꯖꯅ ꯆꯤꯡꯉꯤ꯫ ꯁ꯭ꯋꯥꯏꯁꯤꯅ ꯁꯤꯡꯖꯃꯩꯒꯤꯅꯤ꯫ ꯊꯧꯕꯥꯜ ꯌꯧꯔꯦ꯫ ꯒ꯭ꯌꯥꯟ ꯈꯔ ꯇꯥꯏ꯫ ꯊꯧꯕꯥꯜꯒꯤ ꯑꯅꯧꯕ ꯊꯣꯡꯅꯤ꯫ ꯊꯧꯕꯥꯜꯒꯤ ꯑꯅꯧꯕ ꯊꯣꯡꯅꯤ ꯍꯧꯖꯤꯛ ꯑꯩꯈꯣꯏ ꯂꯥꯜꯂꯤꯁꯦ꯫ ꯑꯩꯈꯣꯏꯁꯦ ꯉꯁꯤꯅ ꯑꯍꯥꯟꯕꯅꯤ ꯊꯧꯕꯥꯜꯒꯤ ꯊꯣꯡ ꯑꯅꯧꯕꯁꯦ ꯁꯪꯒꯥꯕꯗꯒꯤ ꯂꯥꯜꯂꯤꯁꯦ꯫ ꯅꯨꯃꯤꯗꯥꯡꯅꯤꯅ ꯐꯖꯅꯗꯤ ꯉꯁꯤꯒꯨꯝꯕꯗꯤ ꯈꯪꯉꯔꯣꯏ꯫ ꯚ꯭ꯌꯨꯁꯦ ꯈꯔꯗꯤ ꯋꯥꯠꯂꯦ ꯑꯗꯣ꯫ ꯑꯗꯣ ꯊꯣꯡ ꯑꯅꯧꯕꯅꯦ ꯂꯥꯜꯂꯤꯁꯦ, ꯊꯧꯕꯥꯜ ꯊꯣꯡ꯫ ꯊꯣꯡ ꯑꯔꯤꯕꯗꯨꯅ ꯁꯣꯝꯗ ꯂꯩꯍꯧꯔꯦ꯫ ꯑꯔꯤꯕ ꯁꯣꯝ ꯔꯥꯏꯠ ꯁꯥꯏꯗꯇ ꯂꯩꯍꯧꯔꯦ꯫ ꯏꯝꯐꯥꯜ-ꯂꯣꯝꯗꯒꯤ ꯍꯜꯂꯛꯄꯅꯦ꯫ ꯑꯅꯧꯕ ꯊꯣꯡ ꯂꯥꯟꯕ ꯅꯨꯡꯉꯥꯏꯔꯦ꯫ ꯊꯧꯕꯥꯜ ꯕꯖꯥꯔ ꯌꯧꯔꯦ, ꯊꯣꯡ ꯂꯥꯟꯊꯣꯛꯄ ꯂꯣꯏꯔꯕꯅꯤꯅ꯫ ꯊꯧꯕꯥꯜ ꯕꯖꯥꯔ ꯁꯣꯝꯗ ꯂꯩꯔꯦ꯫ ꯃꯤ ꯌꯥꯝ ꯆꯤꯜꯂꯤ ꯍꯧꯖꯤꯛꯐꯥꯎ ꯊꯧꯕꯥꯜ ꯕꯖꯥꯔ꯫ ꯁꯤ ꯍꯥꯏꯖꯟ ꯌꯥꯔꯦ꯫ ꯁꯤ ꯍꯥꯏꯖꯟꯕ ꯌꯥꯔꯔꯣꯏ꯫ ꯃꯥ, ꯀꯩꯅꯣꯝ ꯇꯧꯔꯝꯃꯦ ꯁꯤꯗꯤ꯫ ꯁꯦꯝꯇꯣꯛꯑꯝꯃꯦ ꯃꯐꯝ ꯐꯖꯅ꯫ ꯏꯃꯥ, ꯂꯝꯕꯤꯁꯦ ꯌꯦꯡꯉꯨꯅꯦ꯫ ꯑꯣꯇꯣꯁꯦ ꯂꯦꯡꯖꯨꯝꯗ ꯂꯣꯏ ꯂꯩꯈ꯭ꯔꯦ꯫